ꯃꯅꯤꯄꯨꯔ ꯐꯣꯔꯦꯛꯁ ꯇ꯭ꯔꯦꯗꯤꯡ ꯆꯦꯅꯦꯜꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯃꯇꯝ ꯀꯨꯏꯔꯕꯒꯤ ꯇꯨꯡꯗ ꯑꯃꯨꯛ ꯃꯤꯌꯥꯝꯒꯤꯗꯃꯛꯇ ꯚꯤꯗꯤꯑꯣ ꯑꯃꯈꯛꯇꯪ ꯈꯨꯗꯣꯜ ꯇꯝꯖꯒꯦ꯫ ꯍꯥꯏꯔꯤꯕ ꯚꯤꯗꯤꯑꯣ ꯑꯁꯤ ꯑꯣꯔꯗꯔ ꯕ꯭ꯂꯣꯛ ꯍꯥꯏꯕꯁꯤꯒꯤ ꯃꯔꯝꯗ ꯁꯦꯝꯖꯕꯅꯤ꯫ ꯑꯩꯈꯣꯏꯅ ꯐꯣꯔꯦꯛꯁ ꯇ꯭ꯔꯦꯗꯤꯡ ꯇꯧꯕ ꯃꯇꯝꯗ ꯑꯣꯔꯗꯔ ꯕ꯭ꯂꯣꯛ ꯈꯪꯕ ꯍꯥꯏꯕꯁꯤ ꯑꯗꯨꯛꯀꯤ ꯃꯇꯤꯛ ꯗꯔꯀꯥꯔ ꯑꯣꯏ꯫ ꯃꯔꯝꯗꯤ ꯍꯥꯏꯔꯤꯕ ꯑꯣꯔꯗꯔ ꯕ꯭ꯂꯣꯛꯁꯤꯡ ꯑꯁꯤꯗꯅꯤ ꯑꯩꯈꯣꯏꯒꯤ ꯑꯆꯧ ꯑꯆꯧꯕ ꯏꯟꯁꯇꯤꯇ꯭ꯌꯨꯁꯟꯁꯤꯡ, ꯑꯆꯧ ꯑꯆꯧꯕ ꯕꯦꯡꯁꯤꯡꯁꯤꯅ ꯃꯈꯣꯏꯅ ꯁꯥꯟꯅꯔꯤꯕꯁꯤ ꯍꯥꯏꯔꯤꯕ ꯑꯣꯔꯗꯔ ꯕ꯭ꯂꯣꯛꯁꯤꯒꯤ ꯃꯇꯨꯡ ꯏꯟꯅꯅꯤ꯫ ꯑꯗꯨꯅ ꯍꯥꯏꯔꯤꯕ ꯑꯣꯔꯗꯔ ꯕ꯭ꯂꯣꯛ ꯑꯁꯤꯕꯨ ꯑꯩꯈꯣꯏꯅ ꯐꯖꯅ ꯈꯪꯕ ꯇꯥꯔꯒꯗꯤ, ꯑꯩꯈꯣꯏꯅ ꯑꯗꯨꯒꯨꯝꯕ ꯑꯆꯧ ꯑꯆꯧꯕ ꯏꯟꯁꯇꯤꯇ꯭ꯌꯨꯁꯟꯁꯤꯡ ꯑꯗꯨꯒ ꯑꯆꯧꯕ ꯕꯦꯡꯁꯤꯡ ꯑꯗꯨꯒꯤ ꯃꯇꯨꯡ ꯏꯟꯅꯔꯒ ꯃꯈꯣꯏꯒ ꯄ꯭ꯔꯣꯐꯤꯠ ꯁꯤꯌꯥꯔꯤꯡ, ꯍꯥꯏꯗꯤ ꯃꯈꯣꯏꯅ ꯐꯪꯕ ꯄ꯭ꯔꯣꯐꯤꯠꯇꯣ ꯑꯩꯈꯣꯏꯒꯤꯁꯨ ꯐꯪꯕ ꯌꯥꯏ꯫ ꯑꯗꯨꯒ ꯃꯈꯣꯏꯒꯤ ꯑꯣꯄꯣꯖꯤꯁꯟꯗ, ꯃꯈꯣꯏꯒꯤ ꯃꯥꯌꯣꯛꯇ ꯑꯩꯈꯣꯏꯅ ꯂꯩꯔꯨꯕ ꯇꯥꯔꯒꯗꯤ, ꯑꯩꯈꯣꯏꯒꯤ ꯑꯄꯤꯛꯄ ꯇ꯭ꯔꯦꯗꯔꯅꯤꯅ ꯑꯩꯈꯣꯏꯁꯤ ꯏꯔꯥꯏ ꯂꯥꯏꯅ ꯑꯩꯈꯣꯏꯒꯤ ꯕꯦꯂꯦꯟꯁꯁꯦ ꯃꯈꯣꯏꯅ ꯏꯔꯥꯏ ꯂꯥꯏꯅ ꯑꯩꯈꯣꯏꯗꯒꯤ ꯂꯧꯊꯣꯛꯄ ꯉꯝꯃꯤ꯫ ꯑꯗꯨꯅ ꯑꯣꯔꯗꯔ ꯕ꯭ꯂꯣꯛ ꯑꯁꯦ ꯑꯗꯨꯛꯀꯤ ꯃꯇꯤꯛ ꯃꯔꯨ ꯑꯣꯏ꯫ ꯍꯥꯏꯔꯤꯕ ꯑꯣꯔꯗꯔ ꯕ꯭ꯂꯣꯛꯁꯤ 4 ꯑꯋꯥꯔ ꯅꯠꯇ꯭ꯔꯒꯅ ꯗꯦꯂꯤ, ꯍꯥꯏꯔꯤꯕ ꯑꯅꯤꯁꯤꯒꯤ ꯑꯣꯔꯗꯔ ꯕ꯭ꯂꯣꯛꯁꯤꯅꯤ ꯑꯩꯈꯣꯏꯅ ꯌꯥꯝꯅ ꯃꯔꯨ ꯑꯣꯏꯅ ꯁꯤꯖꯤꯟꯅꯒꯗꯧꯔꯤꯕꯁꯤ꯫ ꯑꯍꯥꯟꯕꯗ ꯑꯩ ꯗꯦꯂꯤ ꯑꯣꯔꯗꯔ ꯕ꯭ꯂꯣꯛꯇ ꯌꯦꯡꯉꯁꯦ꯫ ꯃꯁꯤ ꯗꯦꯂꯤ ꯆꯥꯔꯠꯅꯦ, ꯌꯨꯔꯣ USDꯒꯤ ꯗꯦꯂꯤ ꯆꯥꯔꯠꯅꯤ꯫ ꯍꯥꯏꯔꯤꯕ ꯗꯦꯂꯤ ꯆꯥꯔꯠꯁꯤꯗ ꯑꯩꯅ ꯑꯣꯔꯗꯔ ꯕ꯭ꯂꯣꯛ ꯑꯃ ꯍꯥꯏꯕꯁꯤ ꯑꯗꯨꯝ ꯆꯥꯎꯔꯥꯛꯄ ꯑꯃ ꯑꯩ ꯃꯁꯤꯗ ꯃꯥꯔꯛ ꯇꯧꯖꯔꯛꯂꯒꯦ꯫ ꯁꯤꯒꯤ ꯆꯥꯔꯠꯁꯤꯗ ꯌꯦꯡꯕ ꯃꯇꯝꯗ, ꯁ꯭ꯋꯥꯏ ꯖꯒꯥꯒꯤ ꯆꯥꯔꯠꯁꯤꯡꯁꯤꯗ ꯌꯦꯡꯕ ꯃꯇꯝꯗ ꯑꯩꯅ ꯍꯧꯖꯤꯛ ꯎꯔꯦ, ꯃꯗꯨꯗꯤ ꯁꯤ ꯃꯐꯝꯁꯤꯗ ꯂꯩꯁꯦ, ꯁꯤꯁꯦ ꯑꯣꯔꯗꯔ ꯕ꯭ꯂꯣꯛꯅꯤ꯫ ꯁꯨꯃꯥꯏꯅ ꯇꯧꯔꯒꯦ꯫ ꯁꯤꯒꯤ ꯀꯦꯟꯗꯜꯁꯦ ꯑꯣꯔꯗꯔ ꯕ꯭ꯂꯣꯛꯅꯦ꯫ ꯃꯔꯝ ꯀꯩꯒꯤꯅꯣ ꯍꯥꯏꯕ ꯃꯇꯝꯗ, ꯍꯥꯏꯔꯤꯕ ꯁꯤꯒꯤ ꯀꯦꯟꯗꯜ ꯑꯁꯤꯗꯒꯤ ꯃꯥꯁꯤ ꯍ꯭ꯌꯨꯖ ꯃꯨꯚ, ꯍꯥꯏꯗꯤ ꯌꯥꯝꯅ ꯑꯆꯧꯕ ꯃꯨꯚ ꯑꯃꯒ ꯂꯣꯏꯅꯅ ꯃꯥꯔꯀꯦꯠ ꯆꯠꯈꯤ꯫ ꯑꯗꯨꯒ ꯁꯤꯗꯩꯗ ꯂꯩꯔꯤꯕ, ꯁꯤꯗ ꯂꯩꯍꯧꯔꯤꯕ ꯀꯦꯟꯗꯜꯁꯤꯡ ꯑꯁꯦ ꯀꯃꯥꯏꯅ ꯇꯧꯒꯦꯕꯨ, ꯃꯍꯥꯛꯀꯤ ꯃꯆꯤꯟꯁꯤꯡ ꯑꯁꯤ ꯃꯥꯁꯦ ꯒꯦꯞ ꯊꯣꯛꯄ ꯍꯥꯏ ꯃꯁꯦ꯫ ꯑꯗꯨꯅ ꯁꯤꯗꯩꯗ ꯒꯦꯞ ꯊꯣꯛꯉꯩ, ꯍꯥꯏꯗꯤ ꯑꯗꯨꯛꯀꯤ ꯃꯇꯤꯛ ꯑꯀꯟꯕ ꯀꯩꯅꯣ ꯑꯃꯗ ꯃꯍꯥꯛꯅ ꯆꯠꯈꯤꯕ ꯃꯇꯝꯁꯤꯗ ꯈ꯭ꯋꯥꯏꯒꯤ ꯂꯥꯁ ꯀꯦꯟꯗꯜ, ꯍꯥꯏꯗꯤ ꯑꯗꯨꯒꯨꯝꯕ ꯒꯦꯞ ꯊꯣꯛꯑꯒ ꯍ꯭ꯌꯨꯖ ꯃꯨꯚ ꯆꯠꯂꯝꯗꯥꯏꯒꯤ ꯈ꯭ꯋꯥꯏꯗꯒꯤ ꯂꯥꯁ ꯀꯦꯟꯗꯜꯁꯦ ꯑꯩꯈꯣꯏꯅ ꯑꯣꯔꯗꯔ ꯕ꯭ꯂꯣꯛ ꯍꯥꯏꯅ ꯈꯪꯅꯩ꯫ ꯑꯗꯨꯒ ꯍꯧꯖꯤꯛ ꯁꯤꯒꯤ ꯑꯣꯔꯗꯔ ꯕ꯭ꯂꯣꯛꯁꯤꯕꯨ ꯑꯩꯈꯣꯏꯅ ꯀꯔꯤ ꯍꯥꯏꯅ? ꯗꯤꯃꯥꯟ꯫ ꯁꯤ ꯑꯣꯔꯗꯔ ꯕ꯭ꯂꯣꯛꯁꯦ ꯑꯩꯈꯣꯏꯅ ꯗꯤꯃꯥꯟ ꯍꯥꯏꯁꯤꯅꯦ꯫ ꯍꯥꯏꯗꯤ ꯃꯥꯁꯦ ꯁꯤꯒꯤ ꯃꯐꯝꯁꯤꯗ ꯑꯃꯨꯛ ꯍꯜꯂꯛꯑꯒ ꯃꯥꯁꯦ ꯑꯃꯨꯛ ꯕꯥꯏ ꯇꯧꯅꯕꯒꯤ ꯃꯣꯏꯁꯦ ꯑꯃꯨꯛ ꯁꯦꯝ ꯁꯥꯏ꯫ ꯑꯗꯒꯤ ꯑꯃꯨꯛꯁꯨ ꯑꯃꯨꯛ ꯁꯤꯒꯤꯁꯤꯗꯁꯨ ꯁꯨꯃꯥꯏꯅ ꯁꯨꯝ ꯂꯩꯕꯁꯤꯅ ꯁꯤꯒꯤ ꯑꯣꯔꯗꯔ ꯕ꯭ꯂꯣꯛꯁꯦ ꯃꯥꯁꯦ ꯈꯤꯇꯪꯗꯤ ꯃꯥꯏ ꯀꯩꯅꯣꯁꯦ ꯈꯔꯗꯤ ꯋꯥꯠꯂꯤ, ꯃꯔꯝꯗꯤ ꯁꯤꯒꯤ ꯃꯥꯏ ꯃꯊꯛꯇ ꯂꯩꯔꯤꯕ ꯄ꯭ꯔꯦꯁꯔꯁꯤꯡꯁꯦ ꯃꯍꯥꯛꯅ, ꯃꯥꯏ ꯄꯋꯥꯔꯁꯦ ꯈꯤꯇꯪ ꯅꯦꯝꯃꯤ, ꯃꯔꯝꯗꯤ ꯃꯊꯛꯇ ꯂꯩꯔꯤꯕ ꯃꯥꯒꯤ ꯑꯣꯄꯣꯖꯤꯠ ꯄ꯭ꯔꯦꯁꯔꯁꯤꯡꯁꯦ ꯃꯍꯥꯛꯅ ꯊꯨꯒꯥꯏꯕ ꯉꯝꯒꯗꯕꯅꯤ꯫ ꯑꯗꯨꯒ ꯑꯃꯅ ꯑꯃꯨꯛ ꯁꯤꯗꯩꯗꯁꯨ, ꯁꯤꯗꯁꯨ ꯑꯣꯔꯗꯔ ꯕ꯭ꯂꯣꯛ ꯃꯆꯥ ꯑꯃ ꯂꯩ꯫ ꯑꯗꯒꯤ ꯁ꯭ꯋꯥꯏꯁꯤꯗꯅ ꯑꯃꯨꯛ ꯀꯗꯥꯏ? ꯁ꯭ꯋꯥꯏꯗ ꯂꯩ꯫ ꯑꯣꯀꯦ, ꯁꯤꯗꯩꯗ ꯂꯩꯔꯦ꯫ ꯁꯤꯒꯤ ꯑꯣꯔꯗꯔ ꯕ꯭ꯂꯣꯛꯁꯦ, ꯁꯤ ꯑꯣꯔꯗꯔ ꯕ꯭ꯂꯣꯛꯅꯦ꯫ ꯑꯗꯒꯤ ꯁꯤꯒꯤ ꯃꯊꯛꯁꯤꯡꯁꯤꯗ ꯀꯥꯈꯠꯈ꯭ꯔꯦ꯫ ꯑꯗꯨꯒ ꯁ꯭ꯋꯥꯏ ꯖꯒꯥꯁꯤ ꯑꯣꯔꯗꯔ ꯕ꯭ꯂꯣꯛ ꯂꯩꯕ꯭ꯔꯥ, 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 ꯂꯩꯕ꯭ꯔꯥ? ꯌꯦꯡꯉꯦ, ꯌꯦꯡꯉꯦ꯫ ꯑꯣꯀꯦ, ꯁꯤꯗ ꯑꯃꯁꯨ ꯂꯩꯔꯦ꯫ ꯁꯦ ꯃꯥꯒꯤ ꯒꯦꯞ ꯊꯣꯛꯄꯁꯤꯡꯁꯦ ꯃꯔꯨ ꯑꯣꯏꯅ ꯑꯩꯈꯣꯏꯅ ꯌꯦꯡꯗꯣꯏꯁꯦ꯫ ꯑꯗꯨꯒ ꯑꯃꯨꯛꯁꯨ ꯑꯃꯨꯛ ꯑꯗꯨꯒꯤ ꯃꯇꯨꯡꯗ ꯑꯃꯨꯛꯁꯨ ꯒꯦꯞ ꯊꯣꯛꯑꯕ ꯃꯇꯨꯡꯗ ꯑꯃꯨꯛꯁꯨ ꯃꯥꯒꯤ ꯄ꯭ꯔꯦꯁꯔ, ꯃꯥꯒꯤ ꯑꯣꯄꯣꯖꯤꯠ ꯄ꯭ꯔꯦꯁꯔ ꯑꯗꯨ ꯑꯩꯈꯣꯏ ꯊꯨꯒꯥꯏꯕ ꯉꯝꯕ꯭ꯔꯥ ꯍꯥꯏꯕꯗꯨꯅꯤ ꯑꯩꯈꯣꯏꯅ ꯆꯦꯛ ꯇꯧꯗꯣꯏꯁꯦ꯫ ꯑꯗꯒꯤ ꯁꯤꯁꯨ ꯑꯣꯔꯗꯔ ꯕ꯭ꯂꯣꯛꯅꯦ꯫ ꯑꯗꯒꯤ ꯁꯤꯁꯤꯁꯨ ꯑꯣꯔꯗꯔ ꯕ꯭ꯂꯣꯛꯅꯦ꯫ ꯑꯗꯒꯤ ꯑꯗꯨꯕꯨ ꯍꯣꯏ, ꯁꯤꯗ ꯂꯩꯕ ꯑꯣꯔꯗꯔ ꯕ꯭ꯂꯣꯛꯁꯦ ꯃꯥꯁꯦ ꯔꯤꯇ꯭ꯔꯦꯁ ꯇꯧꯔꯛꯑꯦ꯫ ꯑꯗꯨꯒ ꯁꯤ ꯃꯐꯝꯁꯤꯗ ꯃꯥꯁꯦ ꯑꯣꯔꯗꯔ ꯕ꯭ꯂꯣꯛꯁꯤꯗ ꯇꯦꯞ ꯇꯧꯔꯒ ꯃꯥꯁꯦ ꯑꯃꯨꯛ ꯍꯟꯅ ꯔꯤꯌꯦꯛꯁꯟ ꯆꯠꯂꯦ꯫ ꯑꯗꯣ ꯁꯤꯒꯤ ꯑꯣꯔꯗꯔ ꯕ꯭ꯂꯣꯛꯁꯤꯗꯤ ꯃꯥ ꯌꯧꯔꯛꯇ꯭ꯔꯦ, ꯍꯥꯏꯗꯤ ꯁꯤꯒꯤ ꯃꯐꯝꯁꯦ ꯇꯥꯅ ꯍꯥꯏꯔꯤꯕ ꯄ꯭ꯔꯥꯏꯁ ꯑꯁꯤ ꯀꯨꯝꯊꯔꯛꯇ꯭ꯔꯦ꯫ ꯁꯤꯗꯁꯨ ꯑꯣꯔꯗꯔ ꯕ꯭ꯂꯣꯛ ꯑꯃ ꯂꯩ꯫ ꯁꯤ ꯑꯣꯔꯗꯔ ꯕ꯭ꯂꯣꯛ ꯆꯞ ꯆꯥꯅꯁꯨ ꯃꯥ ꯌꯧꯕ ꯉꯝꯃꯝꯗꯦ ꯄ꯭ꯔꯥꯏꯁꯁꯦ꯫ ꯁꯤꯒꯤ ꯑꯣꯔꯗꯔ ꯕ꯭ꯂꯣꯛꯁꯤꯁꯨ ꯍꯧꯖꯤꯛ ꯍꯧꯖꯤꯛꯀꯤ ꯁꯤꯒꯤ ꯄ꯭ꯔꯥꯏꯁ ꯁ꯭ꯋꯥꯏꯗꯗꯤ ꯌꯧꯗꯦ꯫ ꯁꯤꯒꯤ ꯑꯣꯔꯗꯔ ꯕ꯭ꯂꯣꯛꯁꯦ ꯃꯥꯁꯦ ꯁꯤ ꯃꯐꯝꯁꯤꯗ ꯃꯥꯁꯦ ꯔꯤꯇ꯭ꯔꯦꯁ ꯂꯥꯛꯑꯝꯃꯦ, ꯑꯃꯨꯛ ꯆꯠꯈ꯭ꯔꯦ꯫ ꯑꯃꯨꯛ ꯁꯤꯗ ꯑꯣꯔꯗꯔ ꯕ꯭ꯂꯣꯛ ꯑꯃꯃꯨꯛ ꯁꯦꯝꯃꯦ, ꯑꯃꯨꯛꯁꯨ ꯃꯥ ꯁꯤꯗ ꯑꯃꯨꯛ ꯔꯤꯇ꯭ꯔꯦꯁ ꯇꯧꯔꯝꯃꯤ, ꯁꯤꯗ ꯑꯃꯨꯛ ꯆꯠꯈ꯭ꯔꯦ꯫ ꯁꯤꯒꯤ ꯃꯄꯥꯁꯤꯗ ꯑꯃꯨꯛ ꯔꯤꯇ꯭ꯔꯦꯁ ꯇꯧꯔꯝꯃꯤ, ꯑꯗꯨꯒ ꯃꯥꯒꯤ ꯁꯤꯒꯤꯁꯦ ꯊꯨꯒꯥꯏꯈ꯭ꯔꯦ꯫ ꯊꯨꯒꯥꯏꯔꯕꯅꯤꯅ ꯃꯥꯁꯦ ꯑꯃꯨꯛ ꯗꯥꯎꯟ ꯇ꯭ꯔꯦꯟ ꯑꯃꯨꯛ ꯁꯦꯝꯈ꯭ꯔꯦ, ꯑꯞ ꯇ꯭ꯔꯦꯟꯗꯒꯤ꯫ ꯑꯗꯣ ꯑꯃꯨꯛ ꯑꯩꯈꯣꯏꯅ ꯑꯃꯨꯛ ꯁꯤꯒꯤꯁꯤꯗ ꯑꯣꯔꯗꯔ ꯕ꯭ꯂꯣꯛ ꯑꯃꯁꯨ ꯂꯩ꯫ ꯁꯤꯒꯤ ꯑꯣꯔꯗꯔ ꯕ꯭ꯂꯣꯛꯁꯦ ꯁ꯭ꯋꯥꯏ ꯖꯒꯥꯁꯤꯗ ꯃꯥꯁꯦ ꯇꯦꯞ ꯇꯧꯁꯜꯂꯦ, ꯄꯨꯔꯥ ꯐꯥꯎꯗꯣꯛꯄꯁꯨ ꯉꯝꯗ꯭ꯔꯦ꯫ Then ꯃꯥ ꯑꯃꯨꯛ ꯃꯥꯒꯤ ꯀꯩꯅꯣꯁꯤꯗ ꯑꯃꯨꯛ ꯂꯥꯛꯈ꯭ꯔꯦ, ꯗꯥꯏꯔꯦꯛꯁꯟꯁꯤꯗ꯫ ꯑꯗꯨꯒ ꯁꯤꯁꯨ ꯑꯣꯔꯗꯔ ꯕ꯭ꯂꯣꯛꯅꯦ꯫ ꯁꯤ ꯑꯣꯔꯗꯔ ꯕ꯭ꯂꯣꯛꯁꯤꯗꯤ ꯃꯥꯗꯤ ꯀꯩꯅꯣ ꯇꯧꯈ꯭ꯔꯦ, ꯁꯤ ꯑꯣꯔꯗꯔ ꯁ꯭ꯋꯥꯏꯗ ꯉꯥꯛꯇꯪ ꯇꯦꯞ ꯇꯧꯔꯝꯃꯦ, ꯐꯥꯔꯝꯃꯦ, ꯑꯗꯨꯒ ꯃꯥꯁꯦ ꯐꯥꯎꯗꯣꯛꯑꯒ ꯆꯠꯈ꯭ꯔꯦ꯫ ꯆꯠꯈ꯭ꯔꯀꯥꯟꯁꯤꯗ ꯁꯤꯁꯤꯁꯨ ꯑꯣꯔꯗꯔ ꯕ꯭ꯂꯣꯛꯅꯦ꯫ ꯁꯤ ꯑꯣꯔꯗꯔ ꯕ꯭ꯂꯣꯛꯁꯤꯗ ꯃꯥꯁꯦ ꯄ꯭ꯔꯥꯏꯁꯁꯦ ꯐꯥꯕ ꯉꯝꯗ꯭ꯔꯦ, ꯔꯤꯌꯦꯛꯁꯟ ꯇꯧꯕ ꯉꯝꯗ꯭ꯔꯦ꯫ ꯑꯗꯨꯝ ꯁꯤ ꯃꯊꯛꯀꯤꯁꯤꯗꯒꯤ ꯃꯥꯁꯦ ꯑꯗꯨꯝ ꯁꯤꯒꯤ ꯀꯩꯅꯣꯁꯦ ꯊꯨꯒꯥꯏꯔꯒ, ꯁꯤꯕꯨꯅꯦ ꯑꯩꯈꯣꯏꯅ ꯃꯥꯒꯤ ꯑꯣꯄꯣꯖꯤꯠ ꯗꯤꯔꯦꯛꯁꯟ ꯊꯨꯒꯥꯏꯕ ꯍꯥꯏꯁꯦ꯫ ꯁꯤꯒꯤ ꯄ꯭ꯔꯦꯁꯔꯁꯤꯅ ꯃꯔꯝ ꯑꯣꯏꯔꯀꯥꯟꯗ ꯁꯤꯗꯩꯗ ꯃꯥꯁꯦ ꯇꯦꯞ ꯇꯧꯔꯀꯥꯟꯗ ꯁꯤꯗ ꯂꯩꯔꯝꯃꯤꯕ ꯄ꯭ꯔꯦꯁꯔꯁꯦ ꯊꯨꯒꯥꯏꯔꯛꯑꯦ꯫ ꯁꯤ ꯊꯨꯒꯥꯏꯔꯛꯄ ꯃꯇꯝꯗ ꯀꯅꯥꯅ ꯊꯨꯒꯥꯏꯔꯛꯄꯅꯣ ꯍꯥꯏꯕ ꯃꯇꯝꯗ ꯁꯦ ꯁꯤꯒꯤ ꯑꯣꯔꯗꯔ ꯕ꯭ꯂꯣꯛꯁꯤꯅ ꯊꯨꯒꯥꯏꯔꯛꯄꯅꯦ꯫ ꯑꯗꯨ ꯃꯁꯤ ꯃꯇꯨꯡꯒꯤ ꯄ꯭ꯔꯥꯏꯁꯇ ꯃꯥꯁꯦ ꯑꯗꯨꯝ ꯃꯥꯒꯤ ꯃꯄꯥꯁꯦ ꯑꯩꯈꯣꯏ ꯑꯗꯨꯝ ꯏꯝꯄꯣꯔꯇꯦꯟ ꯑꯣꯏ꯫ ꯑꯗꯨꯕꯨ ꯍꯧꯖꯤꯛ ꯍꯧꯖꯤꯛ ꯐꯥꯎꯒꯤ ꯑꯣꯏꯅꯗꯤ ꯌꯧꯔꯛꯇ꯭ꯔꯦ, ꯑꯗꯨꯝ ꯗꯥꯎꯟ ꯆꯠꯈ꯭ꯔꯦ ꯃꯈꯥꯗ꯫ ꯑꯗꯨꯕꯨ ꯍꯥꯏꯒꯠꯂꯛꯑꯀꯥꯟꯗ ꯌꯦꯡꯁꯦ ꯁꯤ ꯑꯣꯔꯗꯔ ꯕ꯭ꯂꯣꯛꯁꯦ꯫ ꯑꯗꯒꯤ ꯑꯃꯨꯛꯁꯨ ꯁꯤꯒꯤ ꯑꯣꯔꯗꯔ ꯕ꯭ꯂꯣꯛꯁꯤꯅ ꯁꯤ ꯊꯨꯒꯥꯏꯕꯤꯔꯝꯃꯦ, ꯑꯃꯨꯛ ꯆꯠꯈ꯭ꯔꯦ꯫ ꯁ꯭ꯋꯥꯏꯗ ꯑꯃꯨꯛ ꯃꯥ ꯂꯤꯀ꯭ꯋꯤꯗꯤꯇꯤ ꯑꯣꯔ ꯅꯠꯇ꯭ꯔꯒ ꯃꯥꯒꯤ ꯑꯣꯄꯣꯖꯤꯠ ꯄ꯭ꯔꯦꯁꯔ ꯈꯔ ꯂꯥꯛꯑꯦ꯫ ꯁꯤꯅ ꯑꯃꯨꯛ ꯀꯅꯥꯅ ꯊꯨꯒꯥꯏꯒꯦ ꯍꯥꯏꯕ ꯃꯇꯝꯗ, ꯁꯤꯗ ꯑꯣꯔꯗꯔ ꯕ꯭ꯂꯣꯛ ꯑꯃꯈꯛ ꯂꯩ꯫ ꯁꯤꯒꯤꯁꯦ ꯉꯥꯏꯈꯣꯀꯣ꯫ ꯁꯤꯗ ꯂꯩꯔꯦ꯫ ꯑꯣꯀꯦ꯫ ꯁꯤꯒꯤ ꯑꯣꯔꯗꯔ ꯕ꯭ꯂꯣꯛꯁꯦ, ꯁꯤꯁꯦ ꯃꯥꯁꯦ ꯀꯩꯅꯣ ꯇꯧꯔꯦ, ꯁꯤ ꯃꯊꯛꯇ ꯂꯩꯕ ꯂꯤꯀ꯭ꯋꯤꯗꯤꯇꯤꯁꯤꯡꯁꯤꯒꯤ ꯌꯦꯡꯉꯒ ꯃꯥꯁꯦ ꯆꯠꯂꯨꯔꯦ꯫ ꯑꯗꯨꯒ ꯑꯃꯨꯛꯁꯨ ꯃꯥ ꯑꯃꯨꯛꯁꯨ ꯁꯤ ꯁꯤ ꯃꯐꯝꯁꯤꯗ ꯑꯃꯨꯛ ꯍꯜꯂꯛꯑꯦ꯫ ꯁꯤꯒꯤ ꯑꯣꯔꯗꯔ ꯕ꯭ꯂꯣꯛꯁꯦ ꯁꯤꯗꯩꯁꯤꯗ ꯃꯥꯗꯤ ꯐꯥꯎꯗꯤ ꯐꯥꯎꯗꯣꯛꯏꯀꯣ꯫ ꯑꯗꯣ ꯃꯥ ꯑꯃꯨꯛꯁꯨ ꯑꯃꯨꯛ ꯍꯜꯂꯛꯏ꯫ ꯑꯗꯨꯒ ꯑꯃꯨꯛꯁꯨ ꯑꯅꯧꯕ ꯑꯣꯔꯗꯔ ꯕ꯭ꯂꯣꯛꯁꯦ ꯀꯗꯥꯏꯗ? ꯁꯤꯒꯤꯁꯤꯗ ꯑꯃꯨꯛ ꯁꯦꯝꯃꯦ꯫ ꯁꯤ ꯃꯐꯝꯁꯤ ꯃꯥ ꯄ꯭ꯔꯥꯏꯁꯁꯦ ꯁꯤ ꯃꯐꯝꯁꯤ ꯔꯤꯇ꯭ꯔꯦꯁ ꯇꯧꯕ ꯌꯧꯔꯛꯇ꯭ꯔꯦ꯫ ꯑꯗꯣ ꯀꯗꯥꯏ ꯖꯒꯥꯗ? ꯁꯤꯗꯩꯗ ꯑꯃꯨꯛ ꯁꯦꯝꯃꯦ꯫ ꯁꯤꯒꯤ ꯃꯄꯥꯁꯤꯡꯁꯤꯗ ꯃꯥꯁꯦ ꯄ꯭ꯔꯥꯏꯁꯁꯦ ꯂꯥꯛꯑꯝꯃꯤ꯫ ꯑꯗꯨꯒ ꯑꯃꯨꯛ ꯃꯊꯪꯗ ꯀꯗꯥꯏ ꯖꯒꯥꯗ? ꯁꯤꯗꯩꯁꯤꯗ ꯑꯃꯨꯛꯁꯨ ꯁꯦꯝꯃꯦ꯫ ꯁꯤ ꯃꯐꯝꯁꯤꯃꯛꯇꯤ ꯃꯥ ꯌꯧꯔꯛꯇ꯭ꯔꯦ꯫ ꯑꯗꯨꯒ ꯁꯤꯗꯁꯨ ꯑꯗꯨꯝ ꯁꯦꯝꯃꯦ꯫ ꯁꯤ ꯃꯐꯝꯁꯤꯗꯗꯤ ꯃꯥ ꯌꯧꯔꯛꯑꯦ꯫ ꯁꯤꯗꯒꯤ ꯃꯥ ꯇꯦꯞ ꯇꯧꯔꯒ ꯑꯃꯨꯛ ꯍꯟꯈꯤ꯫ ꯑꯗꯨꯒ ꯑꯃꯨꯛꯁꯨ ꯁꯤꯁꯦ ꯒꯦꯞ ꯊꯣꯛꯄ꯭ꯔꯥ ꯌꯦꯡꯒꯦ꯫ ꯁꯤ ꯃꯔꯛꯀꯤꯁꯦ ꯊꯣꯛꯑꯒꯗꯤ ꯁꯤꯁꯦ ꯄꯤꯗꯣꯏꯅꯤ꯫ ꯑꯗꯨꯒ ꯈꯤꯇꯪꯗꯤ ꯋꯥꯠꯂꯦ, ꯍꯥꯏꯗꯤ ꯌꯥꯝꯅ ꯑꯄꯤꯛꯄ ꯄꯣꯏꯟꯗ ꯍꯥꯏꯇꯥꯔꯦ꯫ ꯁꯤꯒꯤ ꯀꯩꯅꯣꯁꯦ, ꯑꯣꯔꯗꯔ ꯕ꯭ꯂꯣꯛꯁꯦ, ꯑꯗꯣ ꯁꯤꯒꯤꯁꯦ ꯃꯌꯦꯛ ꯁꯦꯡꯉꯦ, ꯑꯗꯨꯕꯨ ꯁꯤ ꯃꯄꯥꯁꯤꯗ ꯁꯦ, ꯁꯤꯒꯤꯁꯤꯁꯨ ꯑꯅꯗꯔ ꯑꯣꯔꯗꯔ ꯕ꯭ꯂꯣꯛ ꯑꯃꯅꯦ꯫ ꯁꯤ ꯃꯄꯥꯁꯤꯗ ꯍꯜꯂꯛꯏꯁꯦ, ꯃꯔꯝꯗꯤ ꯁꯤꯁꯤꯅ ꯑꯩꯅ ꯖꯨꯝ ꯇꯧꯁꯤꯜꯂꯀꯥꯟꯗ ꯁꯤ ꯊꯦꯡꯅꯔꯒꯗꯤ ꯀꯣꯚꯔ ꯇꯧꯋꯦ ꯍꯥꯏꯗꯣꯏꯅꯤ, ꯊꯦꯡꯅꯗ꯭ꯔꯒꯗꯤ ꯈꯤꯇꯪ ꯋꯥꯠꯂꯦ꯫ ꯌꯥꯝꯅ ꯑꯄꯤꯛꯄ ꯄꯣꯏꯟꯗ ꯋꯥꯠꯂꯝꯃꯦ꯫ ꯑꯗꯨꯅ ꯁꯤꯒꯤ ꯑꯣꯔꯗꯔ ꯕ꯭ꯂꯣꯛꯁꯦ ꯁꯨꯝ ꯚꯦꯂꯤꯗ ꯑꯣꯏꯔꯤ꯫ ꯑꯗꯨꯅ ꯃꯔꯝ ꯑꯣꯏꯔꯀꯥꯟꯗ ꯉꯁꯥꯏꯒꯤ ꯄ꯭ꯔꯥꯏꯁꯁꯦ ꯁꯤ ꯃꯄꯥꯁꯤꯗ ꯑꯃꯨꯛ ꯌꯧꯔꯒ ꯃꯥꯁꯦ ꯑꯃꯨꯛ ꯍꯟꯈꯤꯕꯅꯦ꯫ ꯑꯗ ꯁꯤꯗ ꯇꯦꯞ ꯇꯧꯔꯤꯅꯤ꯫ ꯑꯗ ꯁꯤꯒꯤ ꯑꯣꯔꯗꯔ ꯕ꯭ꯂꯣꯛ ꯁꯤꯗ ꯑꯃꯁꯨ, ꯍꯥꯏꯗꯤ ꯁꯤꯗꯩꯗ ꯊꯣꯛꯇ꯭ꯔꯦ, ꯌꯥꯔꯦ꯫ ꯁꯤꯗ ꯑꯃꯁꯨ ꯂꯩꯔꯦ꯫ ꯁꯤ ꯑꯣꯔꯗꯔ ꯕ꯭ꯂꯣꯛꯁꯦ ꯑꯁꯤ ꯔꯤꯇꯦꯁ ꯇꯧꯗꯦ, ꯀꯨꯝꯊꯈ꯭ꯔꯦ꯫ ꯑꯗꯨꯒ ꯀꯗꯥꯏꯗ ꯑꯃꯨꯛ ꯑꯣꯔꯗꯔ ꯕ꯭ꯂꯣꯛꯁꯦ? ꯁꯦ, ꯁꯤꯒꯤꯁꯦ ꯁꯤ ꯑꯃꯨꯛ ꯇꯧꯔꯝꯃꯦ꯫ ꯑꯗꯒꯤ ꯍꯧꯖꯤꯛ ꯍꯧꯖꯤꯛꯁꯦ ꯁꯤꯗ ꯑꯃꯨꯛ ꯂꯩꯔꯦ꯫ ꯑꯗꯣ ꯑꯁꯤꯗꯤ ꯌꯧꯔꯛꯇ꯭ꯔꯦ ꯍꯧꯖꯤꯛ ꯍꯧꯖꯤꯛꯀꯤ ꯄ꯭ꯔꯥꯏꯁꯇ꯫ ꯑꯗꯨꯒ ꯑꯣꯔꯗꯔ ꯕ꯭ꯂꯣꯛ ꯑꯃ ꯑꯃꯨꯛ ꯀꯗꯥꯏꯗ ꯂꯩ? ꯀꯤꯗꯤ ꯀꯣꯚꯔ ꯑꯞ ꯇꯧꯕ꯭ꯔꯥ? ꯑꯣꯀꯦ꯫ ꯁꯤꯗ ꯑꯣꯔꯗꯔ ꯕ꯭ꯂꯣꯛ ꯑꯃ ꯂꯩꯔꯦ꯫ ꯁꯤ ꯃꯄꯥꯁꯤ ꯌꯧꯔꯛꯇ꯭ꯔꯦ꯫ ꯁꯤ ꯇꯧꯕ꯭ꯔꯥ ꯌꯦꯡꯁꯦ꯫ ꯃꯁꯤ ꯈꯤꯇꯪ ꯋꯥꯠꯂꯦ꯫ ꯃꯥꯁꯦ ꯃꯦꯟꯁꯤꯟꯒꯗꯕ, ꯃꯦꯀꯞ ꯇꯧꯒꯗꯕ ꯈꯤꯇꯪ ꯋꯥꯠꯂꯝꯃꯤ꯫ ꯑꯗꯨꯅ ꯁꯤ ꯃꯄꯥꯃꯛꯇꯤ ꯌꯧꯔꯛꯇ꯭ꯔꯦ꯫ ꯁꯤꯒꯤ ꯀꯩꯅꯣꯁꯤꯗꯒꯤ, ꯁꯤꯒꯤ ꯕ꯭ꯂꯣꯛꯁꯤꯗꯒꯤꯗꯤ ꯃꯍꯥꯛꯁꯦ ꯍꯜꯂꯤ꯫ ꯍꯥꯏꯗꯤ ꯁꯤꯗꯩꯗ ꯂꯩꯔꯤꯕ ꯁꯤꯒꯤ ꯕ꯭ꯂꯣꯛ ꯑꯃ, ꯃꯥꯁꯨ ꯍ꯭ꯌꯨꯖ ꯀꯩꯅꯣꯃꯨꯛ ꯂꯩꯕꯅꯤꯅ, ꯁꯤꯒꯤ ꯃꯔꯛꯁꯤꯗ ꯒꯦꯞꯁꯦ ꯑꯗꯨꯛꯀꯤ ꯃꯇꯤꯛ ꯆꯥꯎꯅ ꯊꯣꯛꯄꯅꯤ꯫ ꯁꯤꯒꯤꯁꯤꯗꯒꯤ ꯍꯟꯈ꯭ꯔꯦ꯫ ꯑꯗꯨꯒ ꯍꯧꯖꯤꯛ ꯍꯧꯖꯤꯛ ꯂꯩꯔꯤꯕ ꯌꯨꯔꯣ USDꯒꯤ ꯀꯩꯅꯣꯁꯦ, ꯁꯤꯒꯤ ꯃꯐꯝꯁꯤꯗ ꯂꯩꯔꯦ꯫ ꯃꯥꯏ ꯄ꯭ꯔꯥꯏꯁꯁꯦ ꯍꯧꯖꯤꯛ ꯍꯧꯖꯤꯛꯁꯦ ꯃꯥꯁꯦ ꯗꯥꯎꯟ ꯇ꯭ꯔꯦꯟꯅꯤ ꯃꯥꯅ ꯂꯥꯛꯏꯁꯦ꯫ ꯍꯥꯏꯔꯤꯕ ꯗꯥꯎꯟ ꯇ꯭ꯔꯦꯟꯁꯤꯅ ꯀꯔꯤꯒꯨꯝꯕ ꯃꯥꯁꯦ ꯑꯞ ꯇ꯭ꯔꯦꯟ ꯂꯥꯛꯀꯅꯤ, ꯀꯔꯝ ꯀꯥꯟꯗ ꯂꯥꯛꯀꯗꯒꯦ ꯍꯥꯏ ꯇꯥꯔꯒꯗꯤ, ꯁꯤꯒꯤ ꯃꯐꯝꯁꯦ ꯀꯩꯒꯨꯝꯕ ꯁꯨꯃꯥꯏꯅ ꯑꯃ ꯆꯠꯈ꯭ꯔꯒ ꯁꯨꯃꯥꯏꯅ ꯁꯨꯝ ꯂꯥꯛꯄ ꯍꯧꯒꯅꯤ꯫ ꯃꯥꯁꯦ ꯑꯞ ꯇ꯭ꯔꯦꯟ ꯂꯥꯛꯀꯦ ꯍꯥꯏꯔꯗꯤ, ꯃꯔꯝꯗꯤ ꯍꯧꯖꯤꯛ ꯍꯧꯖꯤꯛ ꯁꯤꯗ ꯂꯩꯔꯤꯕ ꯁꯤꯒꯤ ꯔꯦꯟꯖꯁꯦ ꯃꯍꯥꯛ ꯑꯁꯤ ꯊꯨꯒꯥꯏꯕ ꯑꯃ ꯆꯪꯉꯦ꯫ ꯃꯁꯤ ꯊꯨꯒꯥꯏꯗꯕꯤꯗ ꯁꯤꯒꯤ ꯃꯆꯤꯟꯁꯦ ꯁꯨꯝ ꯊꯨꯒꯥꯏꯔꯒꯗꯤ ꯑꯩꯈꯣꯏ ꯃꯈꯥ ꯇꯥꯅ, ꯍꯥꯏꯗꯤ ꯃꯈꯥ ꯇꯥꯅ ꯃꯥꯁꯦ ꯗꯥꯎꯟ ꯇ꯭ꯔꯦꯟ ꯆꯠꯈꯤꯅꯤ ꯍꯥꯏꯕꯒꯤ ꯁꯨꯃꯥꯏꯅ ꯂꯥꯛꯄ ꯇꯥꯔꯒꯗꯤ, ꯃꯈꯥ ꯇꯥꯅ ꯑꯃꯨꯛ ꯑꯩꯈꯣꯏꯒꯤ ꯅꯦꯛꯁ ꯗꯥꯎꯟ ꯇ꯭ꯔꯦꯟꯁꯦ ꯑꯩꯈꯣꯏ ꯀꯟꯇꯤꯅ꯭ꯌꯨꯁ ꯑꯣꯏꯅ ꯇꯧꯈꯤꯅꯤ ꯍꯥꯏꯕꯒꯤ ꯑꯩꯈꯣꯏꯒꯤ ꯀꯩꯅꯣꯅꯦ꯫ ꯑꯗꯨꯒ ꯁꯤ ꯁꯤꯗ ꯍꯜꯂꯒ ꯊꯨꯒꯥꯏꯔꯛꯄ ꯇꯥꯔꯒꯗꯤ ꯑꯞ ꯇ꯭ꯔꯦꯟ ꯍꯧꯔꯛꯄꯒꯤ ꯁ꯭ꯇꯥꯔꯇꯤꯡ ꯄꯣꯏꯟ ꯑꯣꯏꯗꯣꯏꯅꯤ꯫ ꯁꯨꯃꯥꯏꯅ ꯇꯧꯗꯅ ꯑꯣꯔꯗꯔ ꯕ꯭ꯂꯣꯛ ꯍꯥꯏꯕꯁꯦ ꯑꯇꯩ ꯀꯩꯁꯨ ꯅꯠꯇꯦ꯫ ꯃꯍꯥꯛꯁꯦ ꯃꯌꯥꯝꯅ ꯃꯃꯥꯡꯗ ꯍꯥꯟꯅ ꯈꯪꯅꯕꯤꯈ꯭ꯔꯕ ꯏꯪꯒꯜꯐꯤꯡ ꯀꯦꯟꯗꯜ, ꯃꯔꯨꯑꯣꯏꯅ ꯑꯗꯣ ꯍꯥꯏꯔꯤꯕ ꯏꯪꯒꯜꯐꯤꯡ ꯀꯦꯟꯗꯜꯁꯦ ꯀꯩ ꯇꯧꯒꯗꯕ? ꯃꯥꯁꯦ ꯂꯤꯀ꯭ꯋꯤꯗꯤꯇꯤ ꯒ꯭ꯔꯦꯞ ꯇꯧꯔꯝꯒꯗꯕꯅꯤ꯫ ꯑꯗꯨꯒ ꯃꯥꯒꯤ ꯑꯣꯄꯣꯖꯤꯠ ꯄ꯭ꯔꯦꯁꯔ, ꯍꯥꯏꯗꯤ ꯃꯥꯒꯤ ꯑꯣꯄꯣꯖꯤꯠꯇ ꯂꯩꯕ ꯁꯄ꯭ꯂꯥꯏ ꯑꯣꯔ ꯗꯤꯃꯥꯟꯁꯦ, ꯃꯁꯤ ꯃꯥꯒꯤ ꯁ꯭ꯇ꯭ꯔꯛꯆꯔꯁꯦ ꯕ꯭ꯔꯦꯛ ꯇꯧꯒꯗꯕ꯫ ꯍꯥꯏꯔꯤꯕ ꯀꯟꯗꯤꯁꯟꯁꯤꯡ ꯑꯁꯦ ꯑꯩꯈꯣꯏꯅ ꯐꯪꯕ ꯇꯥꯔꯒꯗꯤ, ꯑꯗꯨꯒꯨꯝꯕ ꯃꯈꯜꯒꯤ ꯕ꯭ꯂꯣꯛ ꯑꯗꯨꯕꯨ ꯑꯩꯈꯣꯏꯅ ꯑꯣꯔꯗꯔ ꯕ꯭ꯂꯣꯛ, ꯑꯗꯨ ꯁꯨꯃꯥꯏꯅ ꯁꯦꯜ ꯇꯧꯔꯝꯗꯥꯏꯗꯅ ꯍꯥꯏꯔꯤꯕ ꯑꯣꯔꯗꯔ ꯕ꯭ꯂꯣꯛꯁꯤꯕꯨ ꯑꯩꯈꯣꯏꯅ ꯁꯄ꯭ꯂꯥꯏ ꯀꯥꯏꯅ ꯍꯥꯏ꯫ ꯑꯗꯨꯒ ꯕꯥꯏ ꯇꯧꯕꯒꯤ ꯁꯥꯏꯠꯇ ꯂꯩꯔꯒꯗꯤ ꯗꯤꯃꯥꯟ꯫ ꯁꯨꯃꯥꯏꯅ ꯇꯧꯗꯅ ꯉꯁꯤꯒꯤ ꯃꯌꯥꯝꯗ ꯈꯨꯠꯁꯤꯟꯅꯖꯔꯤꯕ, ꯃꯌꯥꯝꯒꯤꯗꯃꯛꯇ ꯁꯦꯝꯖꯔꯤꯕ ꯚꯤꯗꯤꯑꯣ ꯑꯣꯔꯗꯔ ꯕ꯭ꯂꯣꯛ ꯃꯌꯥꯝꯅ ꯐꯖꯅ ꯌꯦꯡꯊꯣꯛꯄꯤꯔꯣ꯫ ꯑꯗꯨꯒ ꯍꯥꯏꯔꯤꯕ ꯑꯣꯔꯗꯔ ꯕ꯭ꯂꯣꯛꯁꯤꯡ ꯑꯁꯤꯒꯤ ꯃꯄꯥꯁꯤ ꯌꯧꯔꯛꯄ ꯃꯇꯝꯗ ꯑꯩꯈꯣꯏꯅ ꯇ꯭ꯔꯦꯗꯁꯤ, ꯃꯥꯁꯦ ꯑꯩꯅ ꯄꯥꯝꯃꯤꯕ ꯗꯥꯏꯔꯦꯛꯁꯟꯁꯤꯗ ꯃꯥꯁꯦ ꯇꯦꯞ ꯇꯧꯔ ꯊꯝꯃꯒ ꯑꯃꯨꯛ ꯍꯟꯅ ꯃꯥꯁꯦ ꯆꯠꯈꯤꯗꯧꯔꯤꯕ꯭ꯔꯥ ꯍꯥꯏꯕꯅꯆꯤꯡꯕꯁꯤꯡꯁꯦ ꯍꯥꯏꯔꯤꯕ ꯃꯐꯝꯁꯤꯡ ꯑꯁꯤꯗ ꯑꯩꯈꯣꯏꯒꯤ ꯇ꯭ꯔꯦꯗ ꯆꯪꯐꯝꯒꯤ ꯖꯣꯟꯅꯤ꯫ ꯍꯥꯏꯔꯤꯕ ꯃꯐꯝꯁꯤꯡ ꯑꯁꯤ ꯅꯠꯇꯕꯤ ꯁꯤꯒꯤ ꯃꯔꯛꯁꯤꯡ ꯑꯁꯤꯗ ꯑꯩꯈꯣꯏ ꯇ꯭ꯔꯦꯗ ꯆꯪꯕꯗ, ꯍꯥꯏꯗꯤ ꯑꯩꯈꯣꯏ ꯁ꯭ꯃꯥꯔꯠ ꯃꯅꯤ ꯀꯟꯁꯦꯞꯇ ꯕꯦꯁ ꯇꯧꯕ ꯀꯥꯡꯕꯨꯁꯤꯡꯒꯤ ꯇ꯭ꯔꯦꯗꯇꯤ ꯃꯔꯨꯑꯣꯏꯅ ꯑꯣꯔꯗꯔ ꯕ꯭ꯂꯣꯛ ꯃꯄꯥꯁꯤꯡ ꯑꯁꯤꯗ ꯉꯥꯏꯔ ꯉꯥꯏꯔꯒ ꯃꯥꯒꯤ ꯇ꯭ꯔꯦꯗꯁꯤ ꯆꯪꯒꯅꯤ ꯍꯥꯏꯕꯁꯤꯅꯤ꯫ ꯑꯗꯨꯅ ꯑꯣꯔꯗꯔ ꯕ꯭ꯂꯣꯛ ꯃꯄꯥꯁꯤ ꯌꯧꯔꯛꯇ꯭ꯔꯤꯉꯩꯗ ꯁꯤꯒꯤ ꯃꯔꯛꯁꯤꯡꯁꯤꯗ ꯇ꯭ꯔꯦꯗꯁꯤ ꯆꯪꯗꯦ꯫ ꯀꯔꯤꯒꯨꯝꯕ ꯑꯩꯈꯣꯏꯅ ꯇ꯭ꯔꯦꯗꯁꯦ ꯆꯪꯕ ꯇꯥꯔꯒꯗꯤ ꯑꯣꯔꯗꯔ ꯕ꯭ꯂꯣꯛꯇ ꯌꯦꯡꯉꯒ ꯆꯪꯕ ꯍꯥꯏꯁꯦ ꯀꯃꯥꯏꯅ, ꯁꯦ ꯁꯤꯒꯤ ꯃꯐꯝꯗꯒꯤ ꯍꯧꯈꯤꯕꯅꯦ꯫ ꯁꯤ ꯃꯐꯝꯗ ꯑꯩꯅ ꯑꯣꯔꯗꯔ ꯕ꯭ꯂꯣꯛ ꯑꯃꯅꯦꯅ ꯍꯥꯟꯅ ꯁꯦꯂꯦꯛ ꯇꯧꯊꯣꯛꯑꯦ, ꯃꯥꯁꯦ ꯄ꯭ꯔꯥꯏꯁꯁꯦ ꯆꯠꯈ꯭ꯔꯦ꯫ ꯍꯣꯔꯦꯟ ꯁꯤ ꯃꯄꯥꯁꯤꯗ ꯍꯜꯂꯛꯑꯀꯥꯟꯗ ꯃꯥꯒꯤ ꯃꯈꯥꯒꯤ, ꯍꯥꯏꯗꯤ ꯇꯥꯏꯝ ꯐ꯭ꯔꯦꯝ ꯃꯆꯥꯗ ꯆꯤꯡꯊꯔꯒ ꯁ꯭ꯋꯥꯏ ꯖꯒꯥꯁꯤꯗ ꯑꯩꯈꯣꯏ ꯃꯣꯅꯤꯇꯔ ꯇꯧꯒꯅꯤ꯫ ꯃꯍꯥꯛꯁꯦ ꯑꯃꯨꯛ ꯍꯟꯅ ꯁꯣꯝꯗ ꯆꯠꯈꯤꯗ꯭ꯔꯥ, ꯑꯣꯔ ꯁꯤꯒꯤꯁꯦ ꯊꯨꯒꯥꯏꯔ ꯆꯠꯈꯤꯗ꯭ꯔꯥ ꯍꯥꯏꯕꯅꯆꯤꯡꯕꯁꯤꯡꯗꯣ ꯁ꯭ꯋꯥꯏꯗ ꯕ꯭ꯔꯦꯛ ꯑꯣꯐ ꯁ꯭ꯇ꯭ꯔꯛꯆꯔ ꯊꯣꯛꯄ ꯈꯣꯠꯄꯁꯦ ꯑꯩꯈꯣꯏꯅ ꯐꯖꯅ ꯌꯦꯡꯉꯒ ꯃꯥꯁꯦ ꯑꯩꯈꯣꯏꯅ ꯑꯦꯟꯇ꯭ꯔꯤ ꯇꯧꯗꯣꯏꯅꯤ꯫ ꯁꯤꯗꯤ ꯆꯨꯝꯅꯒꯤ ꯑꯣꯔꯗꯔ ꯕ꯭ꯂꯣꯛ ꯈꯟꯗꯣꯛꯄꯗꯨꯅꯤ꯫ ꯑꯗꯨꯒ ꯃꯍꯥꯛꯀꯤ ꯑꯦꯟꯇ꯭ꯔꯤꯗꯤ ꯍꯥꯏꯔꯤꯕ ꯑꯣꯔꯗꯔ ꯕ꯭ꯂꯣꯛ ꯃꯄꯥꯁꯤꯗ ꯄ꯭ꯔꯥꯏꯁꯁꯤꯅ ꯌꯧꯁꯤꯜꯂꯛꯑꯀꯥꯟꯗ ꯃꯥꯁꯦ ꯍꯟꯕꯒꯤ ꯀꯟꯗꯤꯁꯟ ꯂꯩꯕ꯭ꯔꯥ ꯑꯣꯔ ꯃꯈꯥ ꯆꯠꯈꯤꯒꯗꯕ꯭ꯔꯥ ꯍꯥꯏꯕꯗꯨ ꯌꯦꯡꯉꯒ ꯑꯩꯈꯣꯏꯅ ꯃꯗꯨꯒꯤ ꯀꯟꯐꯥꯔꯃꯦꯁꯟ ꯐꯪꯉꯀꯥꯟꯗ ꯇ꯭ꯔꯦꯗ ꯂꯧꯒꯅꯤ꯫ ꯁꯤ ꯑꯣꯔꯗꯔ ꯕ꯭ꯂꯣꯛ ꯂꯩꯔꯦ ꯍꯥꯏꯅ ꯁꯤ ꯃꯄꯥꯗ ꯍꯦꯛꯇ ꯑꯩꯈꯣꯏꯅ ꯇ꯭ꯔꯦꯗ ꯍꯦꯛꯇ ꯂꯧꯁꯤꯟꯕ ꯌꯥꯗꯦ꯫ Then next ꯁꯤ ꯃꯄꯥꯁꯤꯗ ꯑꯃꯨꯛ ꯑꯣꯔꯗꯔ ꯕ꯭ꯂꯣꯛ ꯂꯩꯔꯦ, ꯁꯤ ꯃꯄꯥ ꯌꯧꯁꯤꯜꯂꯛꯇ꯭ꯔꯦ, ꯁꯤ ꯑꯩꯈꯣꯏ ꯃꯤꯁ ꯑꯣꯏꯔꯦ, ꯁꯤ ꯃꯄꯥꯗꯁꯨ ꯌꯧꯔꯛꯇ꯭ꯔꯦ, ꯃꯤꯁ ꯑꯣꯏꯔꯦ꯫ ꯑꯦꯟꯇ꯭ꯔꯤꯁꯦ ꯑꯩꯈꯣꯏ ꯁꯦꯠꯑꯞꯇꯣ ꯑꯩꯈꯣꯏ ꯇ꯭ꯔꯥꯏ ꯇꯧꯗ꯭ꯔꯦ, ꯁꯤꯗꯁꯨ ꯌꯧꯔꯛꯇ꯭ꯔꯦ꯫ ꯁꯨꯝ ꯆꯠꯂꯀꯥꯟꯗ ꯁꯤ ꯑꯃ ꯐꯪꯀꯥꯟꯗ ꯁꯤꯗꯩꯁꯤꯗ ꯑꯃꯨꯛ ꯂꯩꯔꯦ꯫ ꯁꯤꯅ ꯑꯩꯅ ꯗꯦꯂꯤꯒꯤꯗ ꯇꯧꯕ ꯋꯥꯅꯤ, 4 ꯑꯋꯥꯔꯗ ꯁꯨꯝꯕ ꯃꯌꯥꯝ ꯑꯃ ꯐꯪꯒꯅꯤ ꯑꯣꯔꯗꯔ ꯕ꯭ꯂꯣꯛ ꯀꯣ꯫ ꯑꯗꯩꯗ ꯌꯦꯡꯉꯒ ꯑꯩꯈꯣꯏ 15 ꯃꯤꯅꯠꯇ ꯀꯟꯐꯥꯔꯃꯦꯁꯟ ꯂꯧꯔꯒ 1 ꯃꯤꯅꯠꯇ ꯑꯦꯟꯇ꯭ꯔꯤ ꯇꯧꯒꯅꯤ꯫ ꯁꯤꯒꯤꯁꯤꯗ ꯑꯃꯨꯛ ꯃꯍꯥꯛꯁꯦ ꯁꯤ ꯃꯐꯝꯁꯤ ꯌꯧꯔꯀꯥꯟꯗ ꯁꯤ ꯃꯐꯝꯁꯤꯗꯒꯤ ꯑꯩꯈꯣꯏꯅ ꯑꯃꯨꯛ ꯁ꯭ꯋꯥꯏ ꯖꯒꯥꯁꯤꯗ ꯑꯩꯈꯣꯏꯒꯤ ꯁ꯭ꯀ꯭ꯔꯤꯅꯤꯡ ꯇꯧꯗꯣꯏꯅꯤ꯫ 15 ꯃꯤꯅꯠꯇ ꯃꯥꯒꯤ ꯀꯩꯅꯣꯁꯦ ꯀꯟꯐꯥꯔꯃꯦꯁꯟꯁꯦ ꯂꯧꯔꯒ then 1 ꯃꯤꯅꯠꯇ ꯑꯦꯟꯇ꯭ꯔꯤ ꯆꯪꯒꯅꯤ꯫ ꯑꯗꯩ ꯁꯤꯒꯤ ꯃꯄꯥꯁꯤꯗ ꯑꯃꯨꯛ ꯌꯦꯡꯉꯅꯤ, ꯁꯤ ꯃꯐꯝꯁꯤꯡꯁꯤꯗ, ꯑꯗꯩ ꯁꯤꯒꯤꯁꯤꯗ ꯑꯣꯔꯗꯔ ꯕ꯭ꯂꯣꯛ ꯂꯩꯀꯥꯟꯗ ꯁ꯭ꯋꯥꯏ ꯖꯒꯥꯁꯤꯗ ꯌꯦꯡꯒꯅꯤ, ꯁꯤꯁꯨ ꯑꯣꯔꯗꯔ ꯕ꯭ꯂꯣꯛ ꯁꯤ ꯃꯄꯥꯁꯤꯗ ꯌꯦꯡꯒꯅꯤ, ꯁ꯭ꯋꯥꯏ ꯃꯔꯛꯁꯤꯡꯁꯤꯗ ꯑꯩꯈꯣꯏ ꯇ꯭ꯔꯦꯗ ꯑꯝꯇ ꯑꯩꯈꯣꯏ ꯌꯦꯡꯗꯦ꯫ ꯑꯣꯔꯗꯔ ꯕ꯭ꯂꯣꯛ ꯁꯤ ꯃꯄꯥ, ꯍꯥꯏꯗꯤ ꯑꯣꯔꯗꯔ ꯕ꯭ꯂꯣꯛ ꯃꯄꯥꯁꯤꯡꯁꯦ ꯁꯤꯗꯩꯁꯤꯗ ꯑꯩꯈꯣꯏ ꯇ꯭ꯔꯦꯗꯁꯦ ꯆꯪꯕꯒꯤ ꯁꯦꯝ ꯁꯥꯏ꯫ ꯁꯤꯗ ꯑꯣꯔꯗꯔ ꯕ꯭ꯂꯣꯛ ꯑꯃꯈꯛ ꯂꯩ꯫ ꯁꯤ ꯑꯣꯔꯗꯔ ꯕ꯭ꯂꯣꯛꯀꯤ ꯃꯄꯥꯁꯤ ꯌꯧꯔꯛꯄꯗ ꯑꯩꯈꯣꯏꯅ ꯁ꯭ꯋꯥꯏ ꯃꯄꯥꯁꯤ ꯌꯧꯔꯛꯑꯀꯥꯟꯗ ꯇ꯭ꯔꯦꯗꯁꯤ ꯑꯦꯟꯇ꯭ꯔꯤ ꯇꯧꯒꯗ꯭ꯔꯥ ꯇꯧꯔꯣꯏꯗ꯭ꯔꯥ ꯍꯥꯏꯕꯗꯨꯅꯦ ꯁꯤꯗ ꯃꯣꯅꯤꯇꯔ ꯇꯧꯗꯣꯏꯅꯤ꯫ ꯑꯗꯩ ꯁꯤꯗꯩꯗꯁꯨ ꯑꯣꯔꯗꯔ ꯕ꯭ꯂꯣꯛ ꯑꯃ ꯂꯩꯔꯦ ꯁꯤ ꯃꯄꯥꯗ, ꯑꯗꯩ ꯁꯤ ꯃꯄꯥꯗ, ꯁꯤ ꯃꯄꯥꯁꯤꯗ ꯑꯩꯈꯣꯏ ꯌꯦꯡꯒꯅꯤ ꯁ꯭ꯋꯥꯏ ꯖꯒꯥꯁꯤꯗ ꯀꯔꯤ ꯊꯣꯛꯀꯦ ꯍꯥꯏꯕꯗꯣ, ꯃꯥꯒꯤ ꯂꯋꯥꯔ ꯇꯥꯏꯝ ꯐ꯭ꯔꯦꯝꯗ꯫ ꯑꯗꯩ ꯁꯤꯒꯤꯁꯨ ꯌꯦꯡꯒꯅꯤ, ꯑꯗꯒꯤ ꯁꯦ ꯁꯤꯗꯁꯨ ꯑꯣꯔꯗꯔ ꯕ꯭ꯂꯣꯛꯇꯣ ꯁꯤꯗꯁꯨ ꯆꯤꯊꯔꯝꯃꯤ꯫ ꯁꯤꯒꯤ ꯑꯣꯔꯗꯔ ꯕ꯭ꯂꯣꯛꯁꯤꯗꯁꯨ ꯑꯩꯈꯣꯏ ꯌꯦꯡꯒꯅꯤ, ꯁ꯭ꯋꯥꯏ ꯖꯒꯥꯁꯤꯗ ꯃꯥꯁꯦ ꯑꯦꯟꯇ꯭ꯔꯤ ꯇꯧꯕ ꯐꯪꯕ꯭ꯔꯥ, ꯀꯟꯐꯥꯔꯃꯦꯁꯟ ꯐꯪꯕ꯭ꯔꯥ ꯐꯪꯗꯕ꯭ꯔꯥꯅ꯫ ꯐꯪꯗ꯭ꯔꯒꯗꯤ ꯑꯩꯈꯣꯏ ꯆꯪꯉꯔꯣꯏ, ꯐꯪꯉꯒꯗꯤ ꯑꯩꯈꯣꯏ ꯁ꯭ꯋꯥꯏ ꯖꯒꯥꯁꯤꯗ ꯁꯦꯜ ꯇꯧꯔꯒ ꯃꯈꯥ ꯇꯥꯅ ꯇꯥꯔꯒꯦꯠ ꯁꯨꯃꯥꯏꯅ ꯊꯝꯃꯒ ꯆꯠꯀꯗꯣꯏꯅꯤ꯫ ꯁꯤꯗꯁꯨ ꯑꯣꯔꯗꯔ ꯕ꯭ꯂꯣꯛ ꯂꯩꯔꯦ꯫ ꯁꯤ ꯑꯣꯔꯗꯔ ꯕ꯭ꯂꯣꯛ ꯃꯄꯥꯁꯦ ꯗꯥꯏꯔꯦꯛ ꯑꯗꯨꯝ ꯃꯥꯁꯦ, ꯍꯥꯏꯗꯤ ꯑꯣꯔꯗꯔ ꯕ꯭ꯂꯣꯛ ꯃꯐꯝ ꯈꯨꯗꯤꯡꯒꯤ ꯃꯥꯁꯦ ꯁꯣꯏꯗꯅ ꯐꯥꯒꯗꯕꯅꯤ ꯍꯥꯏꯕꯗꯤ ꯂꯩꯇꯦ꯫ ꯃꯔꯝꯗꯤ ꯁꯣꯏꯗꯅ ꯐꯥ ꯇꯥꯔꯒꯗꯤ, ꯑꯣꯔꯗꯔ ꯕ꯭ꯂꯣꯛ ꯑꯅꯤꯈꯛꯀꯤ ꯃꯔꯛꯇ ꯃꯥꯔꯀꯦꯠꯁꯦ ꯂꯩꯗꯣꯏꯅꯤ꯫ ꯑꯗꯨꯅ ꯃꯥꯁꯦ ꯊꯨꯒꯥꯏꯕ ꯍꯥꯏꯕꯁꯤ ꯗꯔꯀꯥꯔ ꯇꯥꯕꯅꯤꯅ ꯑꯣꯔꯗꯔ ꯕ꯭ꯂꯣꯛꯁꯤꯡꯁꯤ ꯊꯨꯒꯥꯏ ꯇꯧꯕꯇꯕꯨ ꯑꯩꯈꯣꯏꯒꯤ ꯇ꯭ꯔꯦꯗ ꯆꯪꯐꯝꯗꯤ ꯁꯨꯝꯕꯁꯤꯡꯁꯤꯗꯒꯤ ꯆꯪꯉꯦ ꯍꯥꯏꯖꯕꯅꯤ꯫ ꯑꯗꯒꯤ ꯁ꯭ꯋꯥꯏꯗ ꯂꯩꯔꯤꯕ ꯑꯣꯔꯗꯔ ꯕ꯭ꯂꯣꯛꯁꯤꯡ, ꯁꯤꯗ ꯂꯩꯔꯤꯕ ꯑꯣꯔꯗꯔ ꯕ꯭ꯂꯣꯛ ꯃꯄꯥꯁꯤꯡꯁꯤ ꯌꯦꯡꯉꯒ ꯁ꯭ꯋꯥꯏ ꯖꯒꯥꯁꯤꯗ ꯃꯥꯒꯤ ꯏꯁꯝ ꯁꯝꯅ ꯃꯥꯏ ꯄ꯭ꯔꯥꯏꯁ ꯑꯦꯛꯁꯟ ꯍꯥꯏꯕ ꯇꯥꯔꯦ, ꯃꯥꯏ ꯄ꯭ꯔꯥꯏꯁꯁꯦ ꯀꯃꯥꯏꯅ ꯇꯧꯒꯦ ꯍꯥꯏꯕꯗꯨ ꯁꯤꯗ ꯌꯦꯡꯗꯣꯏꯅꯦ ꯁꯨꯝꯕ ꯃꯄꯥ ꯃꯄꯥꯁꯤꯡꯁꯤꯗ꯫ ꯑꯗꯨꯀꯥꯟꯗ ꯑꯩꯈꯣꯏꯅ ꯀꯩꯅꯣꯁꯦ ꯇ꯭ꯔꯦꯗ ꯑꯦꯟꯇ꯭ꯔꯤ ꯇꯧꯏ꯫ ꯃꯌꯥꯝꯕꯨ ꯑꯃꯨꯛ ꯍꯟꯅ ꯊꯥꯒꯠꯆꯔꯤ꯫ ꯍꯥꯏꯔꯤꯕ ꯃꯇꯥꯡ ꯑꯁꯤꯗ ꯉꯁꯤꯒꯤ ꯚꯤꯗꯤꯑꯣ ꯑꯣꯔꯗꯔ ꯕ꯭ꯂꯣꯛ ꯍꯥꯏꯕꯁꯦ ꯃꯇꯥꯡ ꯑꯁꯤꯗ ꯂꯣꯏꯁꯤꯟꯖꯒꯦ꯫ ꯃꯈꯥ ꯇꯥꯕ ꯚꯤꯗꯤꯑꯣ ꯑꯗꯨꯝ ꯁꯦꯝꯕ ꯉꯝꯅꯕ ꯍꯣꯠꯅꯖꯔꯛꯑꯒꯦ꯫ ꯉꯁꯤꯒꯤꯗꯤ ꯃꯌꯥꯝꯕꯨ ꯚꯤꯗꯤꯑꯣꯁꯤ ꯌꯦꯡꯕꯤꯕꯒꯤ ꯑꯃꯨꯛꯀ ꯍꯟꯅ ꯇꯔꯥꯝꯅ ꯑꯣꯛꯆꯔꯤ꯫ Thank you.